ꯑꯁꯤꯅ ꯆꯝꯄ꯭ꯔꯥ ꯆꯥꯔꯤ ꯀꯟꯅ꯫ ꯅꯣꯏ ꯈꯨꯅꯝ ꯍꯩꯔꯤ ꯊꯣꯔꯦ ꯑꯁꯣ ꯄ꯭ꯂꯥꯟ ꯑꯁꯥ꯫ ꯂꯥꯏꯖꯨ ꯂꯥꯛꯄ ꯔꯥꯅꯤ ꯌꯨ ꯌꯥꯎ꯫ ꯅꯣꯏ ꯈꯨꯟ ꯍꯥꯏꯅ ꯄꯥꯁ ꯇꯧ ꯑꯁꯤ ꯑꯁꯤ ꯍꯥꯏꯅ꯫ ꯑꯇꯣ, ꯑꯇꯣ꯫ ꯇꯥ ꯈꯪ꯫ So, ꯑꯅꯤ ꯀꯩꯅꯣ ꯊꯣꯛꯑꯒ꯫ ꯄꯨꯖꯥꯔꯤ꯫ ꯆꯥꯛꯁꯪ ꯆꯥꯔꯤ꯫ ꯀꯩ ꯆꯥꯟꯅꯔꯨꯂꯤꯗꯔꯣ ꯄ꯭ꯔꯚꯨ? ꯌꯥꯏꯆꯥꯅ ꯂꯝꯍꯦꯔꯣ ꯄ꯭ꯔꯚꯨ, ꯃꯇꯤꯛ ꯃꯉꯥꯜ ꯊꯥ ꯑꯣꯏꯅ ꯌꯥꯏꯗꯧꯔꯣ ꯂꯧꯁꯤꯡ ꯀꯌꯥ ꯌꯥꯏꯄꯪ ꯄꯥꯜꯂꯦ, ꯀꯌꯥ ꯂꯧꯁꯤꯡꯗꯨꯒꯤ ꯅꯪ ꯂꯥꯛꯄꯤꯔꯛꯀꯦ ꯌꯥꯏꯗꯧꯔꯣ꯫ ꯇꯨ ꯅꯨꯡꯉꯥꯏꯗꯤ ꯎꯝꯅꯤ ꯃꯪ꯫ ꯑꯩꯒꯤ ꯄ꯭ꯔꯦꯌꯔꯗꯤ, ꯑꯩꯒꯤ ꯄ꯭ꯔꯦꯌꯔꯗꯤ ꯊꯨꯅꯤ ꯂꯦ꯫ ꯀꯥꯏ ꯇꯧꯄꯤꯀꯣ? ꯍꯦ ꯀꯥꯗꯥ ꯂꯦ꯫ ꯖꯤꯂꯨ꯫ ꯆꯥꯟꯁꯤ꯫ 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 ꯌꯥꯕ꯫ ꯍꯣꯏ, ꯅꯣꯏ ꯄꯥꯇꯔꯒ꯫